ꯑꯗꯨꯒ ꯒꯥꯔꯤꯁꯤꯒꯤ ꯀꯔꯕ ꯋꯦꯠꯁꯦ ꯃꯥꯗꯤ ꯌꯥꯝ ꯀꯥ ꯍꯦꯟꯅ ꯀꯩꯁꯨ ꯁꯤꯗꯤ ꯂꯨꯝꯕ ꯑꯗꯨꯝ ꯑꯣꯏꯗꯦꯅ ꯈꯜꯂꯦꯀꯣ, ꯌꯥꯝ ꯂꯥꯏꯠ ꯑꯣꯏꯌꯦ ꯈꯜꯂꯦ. ꯃꯥꯒꯤ ꯀꯔꯕ ꯋꯦꯠꯁꯦ 99 kg ꯁꯨꯃꯥꯏꯅ ꯂꯥꯛꯀꯅꯤꯀꯣ ꯃꯥꯁꯦ. ꯑꯗꯨꯅ ꯑꯍꯟ ꯅꯍꯥ ꯑꯣꯏꯔꯁꯨ ꯑꯦꯅꯤ ꯀꯅꯥꯒꯨꯝꯕ ꯑꯃꯅ ꯄꯥꯏꯕꯗ ꯕꯦꯂꯦꯟꯁ ꯄꯨꯕ ꯉꯝꯒꯗꯕ ꯑꯗꯨꯒꯨꯝꯕꯒꯤ ꯋꯦꯠꯅꯤꯀꯣ ꯃꯥꯒꯤ ꯋꯦꯠꯁꯦ. ꯑꯗꯨꯗ ꯍꯜꯂꯣ ꯃꯌꯥꯝ, ꯃꯌꯥꯝꯅ ꯎꯕꯤꯔꯤꯁꯤꯅ ꯑꯩꯈꯣꯏꯒꯤ ꯂꯦꯇꯦꯁ 2025ꯀꯤ OBD2Bꯒꯤ ꯌꯥꯃꯥꯍꯥꯒꯤ ꯐꯥꯁꯤꯅꯣ ꯍꯥꯏꯕ꯭ꯔꯤꯠ ꯑꯩꯈꯣꯏ 125ccꯒꯤ ꯁꯦꯛꯃꯦꯟꯒꯤ ꯒꯥꯔꯤꯗꯨꯅꯤꯀꯣ. ꯁꯤꯗꯩꯁꯤꯗ ꯒꯥꯔꯤꯁꯦ ꯈꯪꯕ ꯌꯥꯕ ꯗꯤꯇꯦꯜꯁꯀꯨꯝꯕ ꯃꯌꯥꯝꯗ ꯈꯪꯍꯟꯖꯔꯛꯀꯦ ꯀꯃꯥꯏꯅ ꯇꯧꯒꯦ ꯍꯥꯏꯕꯗꯣ. ꯑꯗꯣ ꯃꯥꯁꯦ ꯑꯍꯥꯟꯕꯗ ꯑꯩ ꯃꯥꯒꯤ ꯚꯦꯔꯤꯌꯦꯟ ꯂꯥꯛꯏꯕꯁꯤꯡꯁꯦ ꯑꯩ ꯃꯌꯥꯝꯗ ꯈꯪꯍꯟꯖꯔꯦꯀꯣ. ꯃꯥꯁꯦ ꯚꯦꯔꯤꯌꯦꯟ 5 ꯊꯣꯛꯅ ꯂꯥꯛꯀꯅꯤꯀꯣ. ꯗ꯭ꯔꯝ ꯍꯥꯏꯕ ꯑꯃꯅꯦ, ꯗꯤꯂꯛꯁ ꯗ꯭ꯔꯝ ꯍꯥꯏꯕ ꯑꯃꯅꯦ, ꯑꯗꯨꯒ ꯗꯤꯂꯛꯁ ꯗꯤꯛꯁ, ꯑꯗꯨꯒ ꯁ꯭ꯄꯦꯁꯤꯌꯦꯜ ꯗꯤꯛꯁ ꯍꯥꯏꯕ ꯑꯃꯅꯦ. ꯉꯁꯥꯏꯒꯤ ꯂꯩꯔꯤꯕ ꯁ꯭ꯄꯦꯁꯤꯌꯦꯜ ꯗꯤꯛꯁꯁꯤꯅ ꯑꯩꯈꯣꯏ ꯐꯥꯁꯤꯅꯣ ꯑꯦꯁꯀꯁꯨ ꯍꯥꯏꯅꯩꯀꯣ. ꯃꯥꯁꯦ ꯁ꯭ꯄꯦꯁꯤꯌꯦꯜ ꯗꯤꯛꯁꯁꯦ ꯁꯤꯒꯨꯝꯕꯁꯤꯅ ꯑꯩꯈꯣꯏ ꯇꯣꯞ ꯑꯣꯐ ꯗ ꯂꯥꯏꯟ ꯚꯦꯔꯤꯌꯦꯟ ꯑꯣꯏꯗꯣꯏꯅꯤ. ꯑꯗꯨꯒ ꯁꯤꯒꯤ ꯃꯌꯥꯝꯒꯤ ꯃꯥꯡꯗ ꯎꯕꯤꯔꯤꯕꯁꯤꯅ ꯑꯩꯈꯣꯏ ꯂꯩꯔꯤꯕ ꯗꯤꯂꯛꯁꯀꯤ ꯁꯤꯁꯤꯅ ꯗꯤꯛꯁ ꯚꯦꯔꯤꯌꯦꯟ ꯑꯣꯏꯗꯣꯏꯅꯤꯀꯣ. ꯑꯗꯨꯒ ꯁꯤꯗꯩꯁꯤꯗ ꯂꯩꯔꯤꯕ ꯗꯤꯂꯛꯁ ꯗꯤꯛꯁꯁꯤꯅ ꯁꯤꯁꯤ ꯑꯣꯏꯗꯣꯏꯅꯤ, ꯁꯤ ꯃꯆꯨꯁꯦ. ꯑꯗꯨꯒ ꯁꯤꯁꯤꯅ ꯁ꯭ꯇꯦꯟꯗꯔꯠ ꯑꯣꯏꯗꯣꯏꯅꯤꯀꯣ. ꯁꯤꯁꯤꯅ ꯑꯩꯈꯣꯏꯒꯤ ꯃꯆꯨꯁꯦ ꯇꯣꯉꯥꯟꯕ ꯃꯆꯨ ꯑꯝꯇ ꯂꯥꯛꯀꯅꯤ ꯁꯨꯃꯥꯏꯅ ꯇꯧꯗꯅꯀꯣ. ꯈꯪꯍꯟꯖꯔꯒꯦ. ꯑꯗꯨꯅ ꯑꯍꯥꯟꯕꯗ ꯃꯃꯥꯡꯒꯤ ꯄ꯭ꯔꯣꯐꯥꯏꯜꯗ ꯍꯥꯟꯅ ꯌꯦꯡꯃꯤꯟꯅꯁꯤꯀꯣ. ꯃꯃꯥꯡꯒꯤ ꯄ꯭ꯔꯣꯐꯥꯏꯜ ꯂꯣꯝꯗ ꯂꯥꯛꯄ ꯃꯇꯝꯗ ꯁꯤꯗꯩꯁꯤꯗ ꯃꯥꯒꯤ ꯗꯤꯖꯥꯏꯟꯁꯤꯃ, ꯁꯤꯒꯤ ꯂꯨꯛꯁꯤꯃ ꯁꯨꯃꯥꯏꯅ ꯎꯒꯅꯤꯀꯣ. ꯃꯥꯒꯤ ꯂꯨꯛꯁꯦ ꯍꯦꯛ ꯌꯦꯡꯕ ꯃꯇꯝꯗ ꯃꯥꯁꯦ ꯑꯩꯈꯣꯏꯒꯤ ꯃꯥꯒꯤ ꯂꯨꯛꯁꯦ ꯀꯃꯥꯏꯅ ꯇꯧꯒꯦ ꯍꯥꯏ ꯇꯥꯔꯒꯗꯤ ꯔꯦꯇ꯭ꯔꯣ ꯂꯨꯛ ꯗꯤꯖꯥꯏꯟ ꯑꯃꯁꯨꯡ ꯌꯥꯝꯅ ꯀ꯭ꯂꯥꯁꯤꯛ ꯑꯣꯏꯕꯀꯣ, ꯌꯥꯝꯅ ꯀ꯭ꯂꯥꯁꯤꯛ ꯂꯨꯛ ꯑꯃ ꯁꯤꯗꯩꯁꯤꯗ ꯄꯤꯔꯤꯀꯣ. ꯁꯤꯁꯦ ꯑꯌꯥꯝꯕ ꯒꯥꯔꯤꯁꯦ ꯑꯩꯈꯣꯏꯒꯤ ꯅꯨꯄꯤꯅꯒ ꯊꯧꯔꯒꯗꯤ ꯍꯦꯟꯅ ꯌꯥꯝ ꯑꯗꯨꯛꯀꯤ ꯃꯇꯤꯛ ꯐꯖꯒꯗꯕ ꯑꯗꯨꯒꯨꯝꯕ ꯒꯥꯔꯤꯅꯤ. ꯑꯗꯒꯤ ꯃꯆꯨꯁꯤꯁꯨ ꯑꯗꯨꯛꯀꯤ ꯃꯇꯤꯛ ꯌꯥꯝꯅ ꯚꯦꯔꯥꯏꯇꯤ ꯂꯩꯈ꯭ꯔꯦ. ꯃꯆꯨꯒꯤ ꯑꯣꯞꯁꯟꯁꯦ ꯑꯩ ꯃꯌꯥꯝꯗ ꯑꯗꯨꯝ ꯑꯩ ꯈꯪꯍꯟꯖꯔꯛꯀꯦ. ꯑꯗꯨꯒ ꯂꯩꯔꯤꯕ ꯃꯆꯨ ꯀꯂꯔꯁꯦ, ꯁꯤꯒꯤ ꯂꯩꯔꯤꯕ ꯑꯩꯈꯣꯏꯒꯤ ꯗꯤꯛꯁ ꯚꯦꯔꯤꯌꯦꯟꯁꯤꯗꯗꯤ ꯁꯤꯗ ꯂꯩꯔꯤꯁꯦ ꯉꯁꯥꯏꯒꯤ ꯀꯂꯔ ꯑꯣꯞꯁꯟꯁꯦ, ꯁꯤꯒꯤ ꯂꯩꯔꯤꯕ ꯀꯝꯕꯥꯏꯅꯦꯁꯟꯁꯦ ꯁꯤꯗꯩꯁꯤꯗ ꯑꯩꯈꯣꯏꯒꯤ ꯒ꯭ꯂꯣꯁ ꯕ꯭ꯂꯦꯛꯅ ꯇ꯭ꯔꯤꯠꯃꯦꯟꯁꯦ ꯁꯨꯃꯥꯏꯅ ꯄꯤꯔꯛꯀꯅꯤꯕꯀꯣ. ꯒ꯭ꯂꯣꯁ ꯕ꯭ꯂꯦꯛ ꯇ꯭ꯔꯤꯠꯃꯦꯟ. ꯑꯗꯨꯒ ꯂꯩꯔꯤꯕ ꯑꯃꯁꯤꯗꯗꯤ ꯁꯨꯃꯥꯏꯅ ꯇꯧꯗꯅ ꯀ꯭ꯔꯣꯝ ꯐꯤꯅꯤꯁ ꯑꯌꯥꯝꯕ ꯎꯒꯅꯤ ꯍꯥꯏꯇꯥꯔꯦ. ꯁꯤꯁꯦ ꯁ꯭ꯇꯦꯟꯗꯔꯠꯅꯤꯀꯣ. ꯑꯗꯣ ꯁꯤꯗꯩꯁꯤꯗ ꯀ꯭ꯔꯣꯝ ꯐꯤꯅꯤꯁ ꯁꯤꯗꯩꯁꯤ ꯂꯥꯛꯏꯁꯦ. ꯑꯗꯨꯒ ꯁꯥꯏꯗꯇꯒꯁꯨ ꯁꯨꯃꯥꯏꯅ ꯇꯧꯗꯅ ꯀ꯭ꯔꯣꯝ ꯂꯣꯏꯅꯃꯛ ꯑꯌꯥꯝꯕ ꯎꯒꯅꯤ. ꯑꯗꯨꯒ ꯂꯩꯔꯤꯕ ꯁꯤꯒꯤ ꯃꯆꯨꯁꯤꯗꯗꯤꯀꯣ ꯂꯩꯔꯤꯕ ꯒ꯭ꯂꯣꯁ ꯕ꯭ꯂꯦꯛꯅ ꯇ꯭ꯔꯤꯠꯃꯦꯟ ꯑꯗꯨꯛꯀꯤ ꯃꯇꯤꯛ ꯌꯥꯝ ꯐꯖꯅ ꯄꯤꯕꯅꯦꯕ. ꯑꯗꯨꯅ ꯃꯊꯛꯂꯣꯝꯗ ꯂꯥꯛꯄ ꯃꯇꯝꯗ ꯁꯤꯗꯩꯁꯤꯗ ꯃꯥꯒꯤ ꯍꯦꯠꯂꯥꯏꯠꯀꯤ ꯗꯤꯖꯥꯏꯟꯁꯤꯃ, ꯁꯤꯗꯩꯁꯤꯗ LED DRL ꯑꯃ ꯄꯨꯔꯥ ꯁ꯭ꯇ꯭ꯔꯦꯠꯇ ꯁꯨꯃꯥꯏꯅ ꯄꯤꯔꯛꯀꯅꯤꯀꯣ. ꯑꯗꯨꯛꯀꯤ ꯃꯇꯤꯛ ꯐꯖꯩ ꯌꯦꯡꯕꯗ. ꯒꯥꯔꯤꯁꯦ ꯑꯗꯨꯛꯀꯤ ꯃꯇꯤꯛ ꯌꯥꯝ ꯊꯤꯅ ꯌꯥꯝꯅ ꯂꯦꯝꯕ ꯑꯗꯨꯒꯨꯝꯕ ꯒꯥꯔꯤ ꯑꯃ ꯑꯣꯏꯀꯣ. ꯑꯗꯨꯒ ꯁꯤꯇꯤꯗꯒ ꯊꯧꯔꯒꯗꯤ ꯑꯗꯨꯛꯀꯤ ꯃꯇꯤꯛ ꯐꯖꯒꯗꯕꯅꯦ. ꯁꯤꯒꯤ ꯁꯥꯏꯠꯁꯤꯗ ꯑꯩꯈꯣꯏꯒꯤ ꯒ꯭ꯂꯣꯁ ꯕ꯭ꯂꯦꯛꯅ ꯇ꯭ꯔꯤꯠꯃꯦꯟ ꯄꯤꯔꯤ. ꯑꯗꯒꯤ LEDꯒꯤ ꯍꯦꯠꯂꯥꯏꯠ ꯌꯥꯎꯔꯦ, LEDꯒꯤ DRL ꯌꯥꯎꯔꯦ. ꯑꯗꯒꯤ ꯁꯤꯗꯩꯁꯤꯗ ꯃꯥꯒꯤ ꯂꯩꯔꯤꯕ ꯃꯤꯔꯔꯒꯁꯤꯁꯨ ꯒ꯭ꯂꯣꯁ ꯕ꯭ꯂꯦꯛꯅ ꯂꯣꯏꯅꯃꯛ ꯇ꯭ꯔꯤꯠꯃꯦꯟ ꯁꯨꯃꯥꯏꯅ ꯄꯤꯔꯤꯀꯣ. ꯑꯗꯨꯒ ꯁꯤ ꯃꯈꯥꯔꯣꯝꯗ ꯂꯥꯛꯄ ꯃꯇꯝꯗ ꯁꯤꯗꯩꯁꯤꯗ ꯑꯩꯈꯣꯏ ꯅꯝꯕꯔ ꯄ꯭ꯂꯦꯠ ꯍꯥꯎꯁꯤꯡ ꯂꯩꯔꯦ, ꯌꯥꯃꯥꯍꯥꯒꯤ ꯂꯣꯒꯣ ꯂꯩꯔꯦ. ꯁꯥꯏꯠꯀꯤ ꯏꯟꯗꯤꯀꯦꯇꯔꯁꯤꯃꯗꯤ ꯑꯩꯈꯣꯏꯒꯤ ꯍꯦꯂꯣꯖꯦꯟꯗ ꯂꯣꯏꯅꯃꯛ ꯂꯥꯛꯀꯅꯤ, LEDꯗ ꯂꯥꯛꯑꯣꯏ. ꯑꯁꯤ ꯃꯈꯥꯒꯤ ꯐꯦꯟꯗꯔꯔꯣꯝꯗ ꯂꯥꯛꯄ ꯃꯇꯝꯗ ꯁꯤꯁꯨ ꯐꯥꯏꯕꯔ ꯉꯥꯛꯇꯅꯤꯀꯣ. ꯐꯦꯟꯗꯔꯁꯤꯡꯁꯦ ꯑꯩꯈꯣꯏ ꯃꯦꯇꯜꯗ ꯑꯝꯇ ꯂꯥꯛꯇꯦ. ꯁꯤꯅꯤ. ꯑꯗꯨꯒ ꯑꯩ ꯁꯥꯏꯠꯇꯒꯤ ꯑꯃꯨꯛ ꯑꯩ ꯎꯠꯆꯔꯛꯀꯦ. ꯁꯥꯏꯠꯔꯣꯝꯗ ꯂꯥꯛꯄ ꯃꯇꯝꯗ ꯁꯥꯏꯠꯀꯤ ꯗꯤꯖꯥꯏꯟꯁꯤꯃ ꯁꯨꯃꯥꯏꯅ ꯎꯕ ꯐꯪꯒꯅꯤꯀꯣ. ꯃꯥꯒꯤ ꯒ꯭ꯔꯥꯎꯟ ꯀ꯭ꯂꯤꯌꯔꯦꯟꯁꯁꯦ ꯑꯩꯈꯣꯏ 145 mm ꯒ꯭ꯔꯥꯎꯟ ꯀ꯭ꯂꯤꯌꯔꯦꯟꯁꯅꯤꯀꯣ. ꯁꯦꯒꯃꯦꯟꯗ ꯌꯦꯡꯅꯔꯨꯕ ꯀꯥꯟꯗꯗꯤ ꯑꯗꯨꯝ ꯃꯥꯁꯦ ꯈꯔꯕꯨꯗꯤ ꯅꯦꯝꯃꯦ. ꯑꯗꯨ ꯑꯣꯏꯇꯥꯔꯒꯁꯨ ꯍꯧꯖꯤꯛ ꯐꯥꯎꯒꯤ ꯑꯣꯏꯅ ꯀꯝꯄ꯭ꯂꯦꯟ ꯀꯩꯁꯨ ꯂꯩꯇꯦ. ꯑꯗꯨꯒ ꯃꯥꯒꯤ ꯋꯤꯜ ꯕꯦꯁꯁꯤꯅ 1280 mm ꯋꯤꯜ ꯕꯦꯁ ꯑꯣꯏꯅꯤꯀꯣ. ꯑꯗꯨꯒ ꯃꯥꯒꯤ ꯁꯤꯠ ꯍꯩꯁꯤꯅ 780 mm ꯁꯤꯠ ꯍꯩ ꯂꯥꯛꯀꯅꯤ. ꯑꯗꯨꯛꯀꯤ ꯃꯇꯤꯛ ꯌꯥꯝꯅ ꯑꯍꯟ ꯅꯍꯥ ꯈꯥꯛꯇꯅ ꯑꯗꯨꯝ ꯊꯧꯕ ꯌꯥꯔꯕ, ꯍꯥꯏꯗꯤ ꯍꯥꯏꯠꯀꯤ ꯌꯦꯡꯗꯅ ꯍꯥꯏꯇꯥꯔꯦ. ꯑꯗꯨꯗꯨꯅ ꯂꯣꯏꯅꯃꯛ ꯌꯥꯔꯕ ꯑꯗꯨꯒꯨꯝꯕ ꯍꯥꯏꯠꯅꯤꯀꯣ. ꯑꯗꯨ ꯀꯩꯁꯨ ꯄ꯭ꯔꯣꯕ꯭ꯂꯦꯝ ꯂꯩꯔꯔꯣꯏ. ꯑꯗꯨꯒ ꯁꯤꯒꯤ ꯑꯅꯧꯕ ꯂꯥꯛꯄ OBD2Bꯒꯤ ꯂꯥꯛꯄ ꯃꯇꯝꯁꯤꯗꯗꯤ ꯑꯌꯥꯝꯕ ꯀꯤꯛꯁꯦ ꯂꯣꯏꯅꯃꯛ ꯑꯩꯈꯣꯏ ꯀꯤꯛ ꯁ꯭ꯇꯥꯔꯠꯁꯤꯃ ꯂꯣꯏꯅꯃꯛ ꯂꯧꯊꯣꯛꯈ꯭ꯔꯦ. ꯀꯩꯅꯣ ꯍꯥꯏꯔꯀꯥꯟꯗ ꯁꯤꯗꯩꯗ ꯍꯥꯏꯕ꯭ꯔꯤꯠ ꯑꯣꯞꯁꯟꯁꯦ ꯂꯥꯛꯄꯅ ꯑꯩꯈꯣꯏ SMG ꯍꯥꯏꯔꯤꯕ ꯁ꯭ꯃꯥꯔꯠ ꯃꯣꯇꯣꯔ ꯖꯦꯅꯦꯔꯦꯇꯔꯗꯣ ꯑꯗꯨꯒꯤ ꯃꯇꯦꯡꯗꯨꯅ ꯂꯥꯛꯀꯥꯟꯗ ꯁꯤꯒꯤ ꯀꯤꯛꯀꯤ ꯁꯤꯁꯇꯦꯝꯁꯨ ꯑꯌꯥꯝꯕ ꯂꯧꯊꯣꯛꯈꯤꯕꯁꯨ ꯃꯔꯝ ꯑꯃꯅꯤꯀꯣ. ꯑꯗꯨꯒ ꯁꯤ ꯐꯨꯜ ꯁ꯭ꯇꯦꯟ ꯂꯥꯛꯀꯅꯤ. ꯑꯗꯒꯤ ꯁꯥꯏꯠ ꯁ꯭ꯇꯦꯟ ꯂꯥꯛꯀꯅꯤꯀꯣ. ꯁꯥꯏꯠ ꯁ꯭ꯇꯦꯟꯁꯦ ꯑꯩꯈꯣꯏ ꯁꯥꯏꯠ ꯁ꯭ꯇꯦꯟ ꯏꯟꯖꯤꯟ ꯀꯠ ꯑꯣꯐ ꯁꯦꯟꯁꯔꯗꯨꯃ ꯁꯤꯗꯩꯁꯤꯗ ꯌꯥꯎꯔꯛꯀꯅꯤ. ꯂꯩꯔꯤꯁꯦ ꯑꯩꯈꯣꯏꯒꯤ ꯁ꯭ꯇꯦꯟꯁꯦ ꯍꯥꯏꯊꯔꯒꯗꯤ ꯁ꯭ꯇꯥꯔꯠ ꯇꯧꯕ ꯌꯥꯗꯕꯀꯣ. ꯑꯗꯨꯒ ꯁꯤꯒꯤ ꯁꯥꯏꯠ ꯂꯣꯝꯗ ꯂꯥꯛꯄ ꯃꯇꯝꯗ ꯑꯗꯨꯝ ꯎꯕꯤꯔꯝꯒꯅꯤ ꯈꯜꯂꯤ. ꯁꯤꯒꯤ ꯁꯥꯏꯠꯁꯤ ꯃꯅꯤꯡꯂꯣꯝꯗ ꯂꯥꯛꯄ ꯃꯇꯝꯗ ꯁꯤꯗꯩꯁꯤꯗ ꯈꯤꯇꯪ ꯇꯨꯝꯇꯛꯅ ꯑꯗꯨꯃꯥꯏꯅ ꯈꯔ ꯒꯥꯔꯤꯁꯦ ꯄꯨꯔꯛꯑꯦꯀꯣ. ꯑꯗꯣ ꯁꯤꯒꯤ ꯁꯥꯏꯠꯇ ꯄꯦꯅꯦꯜꯁꯦ ꯂꯥꯛꯄ ꯃꯇꯝꯗ ꯁꯨꯃꯥꯏꯅ ꯂꯩꯒꯅꯤ. ꯃꯦꯠ ꯀꯂꯔꯗ ꯂꯩꯀꯣ. ꯑꯗꯨꯒ ꯁꯤꯗꯩꯁꯤꯗ ꯐꯥꯁꯤꯅꯣ ꯊꯥꯔꯦ. ꯑꯩꯈꯣꯏꯒꯤ ꯁ꯭ꯄꯦꯁꯤꯌꯦꯜ ꯑꯩꯈꯣꯏꯒꯤ ꯏꯗꯤꯁꯟ ꯑꯣꯏꯇꯥꯔꯒꯗꯤ ꯁꯤꯗꯩ S ꯆꯥꯎꯅ ꯊꯥꯔꯛꯀꯅꯤꯀꯣ. ꯑꯗꯨꯒ ꯁꯤꯠ ꯂꯣꯝꯗ ꯂꯥꯛꯆꯒꯦ. ꯃꯥꯒꯤ ꯁꯤꯠꯁꯦ ꯑꯗꯨꯛꯀꯤ ꯃꯇꯤꯛ ꯋꯥꯏꯠ ꯑꯣꯏꯕꯅꯦ ꯃꯥꯒꯤ ꯁꯤꯠꯁꯦ. ꯑꯗꯨꯅ ꯐꯝꯕꯗ ꯑꯗꯨꯛꯀꯤ ꯃꯇꯤꯛ ꯀꯝꯐꯣꯔꯇꯦꯕꯜ ꯑꯣꯏꯒꯗꯕ, ꯌꯥꯝ ꯀꯟꯅ ꯁꯣꯐ ꯑꯣꯏꯕ ꯅꯠꯇꯦ, ꯌꯥꯝ ꯀꯟꯅ ꯍꯥꯔഡ് ꯑꯣꯏꯕꯁꯨ ꯅꯠꯇꯦ. ꯊꯧꯕꯗ ꯑꯗꯨꯛꯀꯤ ꯃꯇꯤꯛ ꯌꯥꯝꯅ ꯀꯝꯐꯣꯔꯇꯦꯕꯜ ꯑꯣꯏꯒꯗꯕ ꯑꯗꯨꯒꯨꯝꯕ ꯐꯝꯕꯗꯀꯣ ꯑꯗꯨꯒꯨꯝꯕ ꯁꯤꯠꯅꯤ. ꯁꯤꯡꯒꯜ ꯇꯣꯟ ꯀꯂꯔꯗꯁꯨ ꯂꯥꯛꯇꯦ, ꯗꯨꯋꯦꯜ ꯇꯣꯟ ꯀꯂꯔꯗ ꯂꯥꯛꯏꯀꯣ. ꯃꯊꯛꯁꯤꯅ ꯀꯂꯔ ꯑꯃꯅꯤ, ꯃꯈꯥꯁꯤꯅ ꯀꯂꯔ ꯑꯃꯅꯤ. ꯑꯁꯤꯁꯤꯡꯁꯦ ꯌꯥꯝ ꯐꯖꯅ ꯁꯨꯃꯥꯏꯅ ꯇꯧꯏꯀꯣ. ꯑꯗꯨ ꯒ꯭ꯔꯦꯐ꯭ꯔꯦꯜꯒꯁꯦ, ꯃꯅꯤꯡ ꯒ꯭ꯔꯦꯐ꯭ꯔꯦꯜꯁꯦ ꯑꯩꯈꯣꯏꯒꯤ ꯂꯩꯔꯤꯕ ꯃꯦꯠ ꯀꯂꯔꯗ ꯁꯨꯃꯥꯏꯅ ꯂꯥꯛꯏꯀꯣ. ꯑꯗꯨꯒ ꯃꯅꯤꯡꯂꯣꯝꯗ ꯑꯩ ꯎꯠꯆꯔꯛꯀꯦ. ꯃꯅꯤꯡꯂꯣꯝꯗ ꯂꯥꯛꯄ ꯃꯇꯝꯗ ꯃꯅꯤꯡꯂꯣꯝꯗ ꯑꯩꯈꯣꯏꯒꯤ ꯃꯈꯥꯁꯤꯗ LEDꯒꯤ
ꯇꯦꯜ ꯂꯦꯝꯞꯗꯨꯃ ꯁꯨꯃꯥꯏꯅ ꯂꯥꯛꯀꯅꯤ ꯑꯗꯨꯒ ꯁꯤꯗ ꯂꯩꯔꯤꯕ ꯁꯥꯏꯠꯀꯤ ꯑꯩꯈꯣꯏꯒꯤ ꯏꯟꯗꯤꯀꯦꯇꯔꯗꯗꯤ ꯍꯦꯂꯣꯖꯦꯟꯗ ꯂꯥꯛꯀꯅꯤ ꯑꯗꯨꯒ ꯍꯦꯂꯣꯖꯦꯟꯁꯦ ꯁꯤꯗꯩꯁꯤꯗ ꯀꯂꯔꯁꯦ ꯑꯣꯟꯈꯤ ꯇꯥꯔꯒꯁꯨ ꯉꯁꯥꯏꯒꯤ ꯑꯣꯔꯦꯟꯖ ꯀꯂꯔꯗ ꯂꯥꯛꯑꯒꯁꯨ ꯁꯤꯗꯩꯁꯤꯗ ꯑꯌꯥꯝꯕ ꯃꯥꯁꯦ ꯑꯩꯈꯣꯏꯒꯤ ꯔꯦꯗꯀꯤ ꯁꯔꯨꯛꯅ ꯀꯣꯚꯔ ꯇꯧꯈꯤꯕꯅꯤꯅꯀꯣ ꯑꯗꯨꯝ ꯔꯦꯗꯇ ꯉꯥꯟꯕ ꯑꯣꯏꯅ ꯑꯗꯨꯃꯥꯏꯅ ꯑꯗꯨꯝ ꯎꯕꯅꯦꯀꯣ ꯑꯗꯣ ꯁꯤꯗꯩꯁꯤꯗ ꯑꯩꯈꯣꯏ ꯌꯥꯃꯥꯍꯥꯒꯤ ꯃꯥꯒꯤ ꯂꯣꯒꯣꯗꯨꯃ ꯂꯩꯔꯦ ꯃꯈꯥꯔꯣꯝꯗ ꯂꯥꯛꯄ ꯃꯇꯝꯗ ꯅꯝꯕꯔ ꯄ꯭ꯂꯦꯠ ꯍꯥꯎꯁꯤꯡ ꯂꯩꯔꯦ ꯅꯝꯕꯔ ꯄ꯭ꯂꯦꯠ ꯍꯥꯎꯁꯤꯡꯁꯤꯃꯗꯤ ꯌꯥꯝ ꯀꯥ ꯍꯦꯟꯅ ꯄꯥꯛꯄ ꯆꯥꯎꯕ ꯑꯗꯨꯕꯨꯗꯤ ꯑꯣꯏꯗꯦ ꯑꯗꯨꯕꯨ ꯆꯞ ꯆꯥꯅ ꯑꯗꯨꯝ ꯃꯥꯒꯤ ꯀꯣꯟꯅꯅꯕ ꯁꯔꯨꯛꯇꯨꯃꯗꯤ ꯄꯤꯔꯤꯀꯣ ꯑꯗꯨꯒ ꯁꯥꯏꯠꯇ ꯂꯩꯔꯤꯕ ꯔꯤꯐ꯭ꯂꯦꯛꯇꯔꯗꯨꯃ ꯁꯤꯗꯩꯁꯤꯗ ꯄꯤꯔꯤꯀꯣ ꯁꯤꯅꯤ ꯒꯥꯔꯤꯁꯦ ꯃꯅꯤꯡꯂꯣꯝꯗ ꯌꯦꯡꯉꯨꯕꯗꯨꯗ ꯑꯗꯨꯝ ꯌꯦꯡꯕꯗ ꯑꯗꯨꯛꯀꯤ ꯃꯇꯤꯛ ꯌꯥꯝꯅ ꯂꯦꯝꯕ ꯑꯗꯨꯃꯥꯏꯅ ꯑꯗꯨꯝ ꯆꯪꯉꯦꯀꯣ ꯁꯁꯄꯦꯟꯁꯟ ꯂꯥꯛꯄ ꯃꯇꯝꯗ ꯃꯃꯥꯡꯗ ꯑꯩꯈꯣꯏꯒꯤ ꯇꯦꯂꯦꯁꯀꯣꯄꯤꯛ ꯁꯁꯄꯦꯟꯁꯟ ꯂꯥꯛꯀꯅꯤ ꯑꯗꯨꯒ ꯃꯅꯤꯡꯗꯅ ꯑꯩꯈꯣꯏꯒꯤ ꯃꯣꯅꯣꯁꯣꯛ ꯁꯁꯄꯦꯟꯁꯟ ꯂꯥꯛꯀꯅꯤꯀꯣ ꯃꯥꯒꯤ ꯀꯩꯅꯣ ꯂꯥꯛꯏꯁꯦ ꯑꯗꯨꯒ ꯁꯤꯗꯩꯁꯤꯗ ꯂꯩꯔꯤꯁꯦ ꯑꯗꯨꯝ ꯁꯤ ꯑꯦꯗꯖꯁꯇꯦꯕꯜ ꯇꯧꯕ ꯌꯥꯔꯝꯒꯅꯤ ꯈꯜꯂꯤ ꯑꯗꯨꯕꯨ ꯁꯤꯗꯩꯁꯤꯗꯗꯤ ꯑꯦꯗꯖꯁꯇꯦꯕꯜ ꯇꯧꯕ ꯌꯥꯕꯒꯤ ꯁꯣꯗꯤ ꯂꯩꯇꯦ ꯑꯗꯨ ꯃꯊꯛꯇ ꯂꯩꯔꯝꯒꯅꯤꯅ ꯈꯜꯂꯦꯀꯣ ꯑꯗꯨꯒ ꯁꯤ ꯃꯅꯤꯡꯒꯤ ꯑꯩꯈꯣꯏ ꯕ꯭ꯔꯦꯛ ꯔꯣꯗ ꯑꯃꯨꯛ ꯂꯥꯛꯆꯒꯦ ꯃꯅꯤꯡꯗ ꯕ꯭ꯔꯦꯛꯁꯦ ꯂꯩꯔꯤꯁꯦ ꯁꯤꯗꯩꯁꯤꯗ ꯃꯅꯤꯡꯗ ꯑꯩꯈꯣꯏꯒꯤ ꯗ꯭ꯔꯝ ꯕ꯭ꯔꯦꯛ ꯂꯥꯛꯀꯅꯤ 130 mmꯒꯤ ꯗ꯭ꯔꯝ ꯕ꯭ꯔꯦꯛꯅꯤ ꯃꯃꯥꯡꯗꯅ ꯗꯤꯁ ꯕ꯭ꯔꯦꯛ ꯂꯥꯛꯀꯅꯤꯀꯣ ꯃꯃꯥꯡꯗ ꯗꯤꯁ ꯕ꯭ꯔꯦꯛ ꯂꯥꯛꯏꯁꯦ ꯑꯩꯈꯣꯏꯒꯤ ꯂꯩꯔꯤꯕ 190 mmꯒꯤ ꯗꯤꯁ ꯕ꯭ꯔꯦꯛ ꯂꯥꯛꯀꯅꯤ ꯑꯗꯨꯒ ꯃꯥꯒꯤ ꯑꯩꯈꯣꯏꯒꯤ ꯁꯤꯡꯀ꯭ꯔꯣꯅꯥꯏꯖ ꯕ꯭ꯔꯦꯀꯤꯡ ꯁꯤꯁꯇꯦꯝ ꯍꯥꯏꯔꯤꯕ ꯑꯩꯈꯣꯏꯒꯤ ꯃꯅꯤꯡꯒꯤ ꯕ꯭ꯔꯦꯛ ꯐꯥꯕꯗ ꯃꯃꯥꯡꯗꯁꯨ ꯑꯗꯨꯝ ꯐꯥꯕ ꯑꯗꯨꯒꯨꯝꯕ ꯁꯤꯁꯇꯦꯝꯗꯨꯃ ꯁꯤꯗ ꯑꯗꯨꯝ ꯂꯩꯒꯅꯤꯀꯣ ꯑꯗꯨꯒ ꯇꯌꯥꯔ ꯑꯃ ꯂꯥꯛꯆꯒꯦꯀꯣ ꯇꯌꯥꯔꯁꯦ ꯂꯥꯛꯇ꯭ꯔꯤꯉꯩꯗ ꯃꯥꯒꯤ ꯑꯦꯂꯣꯏ ꯋꯤꯜꯁꯦ ꯕ꯭ꯂꯦꯛ ꯀꯂꯔꯗ ꯂꯥꯛꯏ ꯑꯗꯨꯒ ꯑꯇꯩ ꯑꯇꯣꯞꯄ ꯕ꯭ꯔꯦꯟꯁꯤꯗꯁꯨ ꯁꯤꯗꯩꯁꯤꯗ ꯕ꯭ꯂꯦꯛ ꯂꯣꯏ ꯂꯥꯛꯏꯀꯣ ꯂꯩꯕꯥꯛꯁꯤꯁꯨ ꯑꯗꯨꯒ ꯁꯤꯗꯩꯁꯤꯗ ꯁ꯭ꯄꯤꯁꯦꯜ ꯗꯤꯂꯛꯁꯁꯤꯗꯗꯤ ꯑꯩꯈꯣꯏꯒꯤ ꯋꯥꯏꯠ ꯒ꯭ꯔꯥꯐꯤꯛꯀꯁꯨ ꯁꯤꯗꯩꯁꯤꯗ ꯆꯦꯜꯂꯤ ꯑꯗꯨꯒ ꯔꯤꯝꯁꯤꯗꯁꯨ ꯑꯩꯈꯣꯏꯒꯤ ꯋꯥꯏꯠ ꯔꯤꯐ꯭ꯂꯦꯛꯇꯔ ꯑꯃꯁꯨ ꯁꯤꯗꯩꯁꯤꯗ ꯍꯥꯞꯄꯤꯔꯤꯀꯣ ꯑꯗꯨꯒ ꯁꯤꯗꯗꯤ ꯄꯨꯔꯥ ꯄꯤꯌꯣꯔ ꯕ꯭ꯂꯦꯛꯇ ꯁꯨꯃꯥꯏꯅ ꯇꯧꯗꯅ ꯑꯗꯨꯝ ꯂꯥꯛꯈ꯭ꯔꯦ ꯑꯗꯨꯅ ꯒ꯭ꯂꯣꯁ ꯕ꯭ꯂꯦꯛꯇꯅ ꯂꯥꯛꯏꯁꯦ ꯑꯗꯨꯒ ꯃꯃꯥꯡꯗ ꯑꯩꯈꯣꯏꯒꯤ 12 ꯏꯟꯆꯀꯤ ꯇꯌꯥꯔ ꯂꯥꯛꯀꯅꯤ ꯃꯅꯤꯡꯗꯅ 10 ꯏꯟꯆꯀꯤ ꯂꯥꯛꯀꯅꯤꯀꯣ ꯑꯗꯨꯒ ꯃꯃꯥꯡꯗ ꯂꯩꯔꯤꯁꯦ ꯃꯥꯒꯤ ꯇꯌꯥꯔ ꯐꯥꯜꯁꯦ 90/90 12 ꯏꯟꯆꯅꯤ ꯑꯗꯨꯒ ꯃꯅꯤꯡꯗꯅ ꯂꯥꯛꯄ ꯃꯇꯝꯗ ꯇꯌꯥꯔ ꯃꯦꯛꯁꯤꯁ ꯇꯌꯥꯔꯗ ꯑꯌꯥꯝꯕ ꯂꯥꯛꯏꯀꯣ 110/90 10 ꯏꯟꯆꯀꯤ ꯁꯨꯃꯥꯏꯅ ꯇꯌꯥꯔ ꯂꯥꯛꯀꯅꯤꯀꯣ ꯑꯗꯣ ꯃꯥꯒꯤ ꯁꯦꯒꯃꯦꯟꯗ ꯌꯦꯡꯅꯔꯨꯀꯥꯟꯗꯗꯤ ꯃꯥꯁꯦ 125cc ꯁꯦꯒꯃꯦꯟꯗꯅꯤꯀꯣ ꯂꯥꯛꯏꯁꯦ ꯑꯗꯨꯗꯨꯅ ꯑꯩꯈꯣꯏꯒꯤ ꯗꯦꯁꯇꯤꯅꯤ ꯍꯤꯔꯣꯒꯤ ꯗꯦꯁꯇꯤꯅꯤ 125 ꯑꯦꯛꯁꯦꯁ 125 ꯑꯦꯛꯇꯤꯚꯥ 125 ꯑꯗꯩ ꯖꯨꯄꯤꯇꯔ 125 ꯍꯥꯏꯔꯤꯕꯁꯤꯡꯁꯦ ꯃꯣꯏ ꯂꯣꯏ ꯀꯝꯄꯤꯇꯤꯇꯔꯁ ꯉꯥꯛꯇꯅꯤꯀꯣ ꯑꯗꯨꯗꯨꯅ ꯃꯃꯥꯡꯗꯁꯨ 12 ꯏꯟꯆ ꯄꯤꯔꯕ ꯃꯅꯤꯡꯗꯁꯨ 12 ꯏꯟꯆ ꯄꯤꯔꯕ ꯑꯗꯨ ꯑꯣꯏꯇꯥꯔꯗꯤ ꯈꯔ ꯑꯗꯨꯝ ꯅꯨꯡꯉꯥꯏꯒꯅꯤ ꯈꯜꯂꯦ ꯑꯗꯨꯕꯨ ꯍꯧꯖꯤꯛ ꯐꯥꯎꯒꯤ ꯑꯣꯏꯅꯗꯤ ꯆꯦꯟꯖꯦꯁ ꯀꯩꯁꯨ ꯊꯣꯏꯗꯣꯛꯄ ꯂꯩꯇ꯭ꯔꯤꯀꯣ ꯑꯩꯈꯣꯏ ꯏꯟꯁꯇ꯭ꯔꯨꯃꯦꯟ ꯀ꯭ꯂꯁꯇꯔ ꯑꯃꯗ ꯂꯥꯛꯆꯒꯦ ꯂꯥꯛꯇ꯭ꯔꯤꯉꯩ ꯃꯃꯥꯡꯗ ꯑꯩ ꯁꯣꯁꯦ ꯃꯌꯥꯝꯗ ꯎꯠꯆꯔꯒꯦꯀꯣ ꯃꯥꯒꯤ ꯁꯣꯒꯤ ꯗꯤꯖꯥꯏꯟꯁꯤꯃ ꯁꯨꯃꯥꯏꯅ ꯂꯩꯒꯅꯤ ꯑꯩꯈꯣꯏꯒꯤ ꯍꯥꯟꯅ ꯌꯥꯃꯥꯍꯥꯒꯤ ꯃꯣꯇꯣꯔꯁꯥꯏꯀꯜ ꯕꯥꯏꯛꯇ FZ R15ꯇ ꯂꯥꯛꯈꯤꯕ ꯑꯗꯨꯒꯤ ꯗꯤꯖꯥꯏꯟꯗꯨꯃ ꯁꯤꯗꯩꯁꯤꯗ ꯂꯣꯏꯅ ꯑꯃꯨꯛ ꯄꯨꯔꯛꯑꯦꯀꯣ ꯑꯗ ꯑꯩ ꯁꯤ ꯑꯣꯟ ꯇꯧꯖꯔꯛꯀꯦ ꯆꯦꯛ ꯑꯣꯟ ꯇꯧꯕ ꯃꯇꯝꯗ ꯁꯤꯒꯤ ꯏꯟꯇꯔꯐꯦꯁꯁꯤꯃ ꯎꯕ ꯐꯪꯒꯅꯤꯀꯣ ꯑꯗ ꯁꯤꯗꯩꯁꯤꯗ ꯐꯨꯜꯂꯤ ꯗꯤꯖꯤꯇꯦꯜ ꯏꯟꯁꯇ꯭ꯔꯨꯃꯦꯟ ꯀ꯭ꯂꯁꯇꯔ ꯁꯤꯗꯩꯁꯤꯗ ꯂꯥꯛꯀꯅꯤ ꯁꯤꯗꯩꯁꯤꯗ ꯁꯣ ꯇꯧꯔꯤꯁꯦ ꯑꯩꯈꯣꯏꯒꯤ ꯁ꯭ꯄꯤꯗꯣꯃꯤꯇꯔꯁꯤꯃꯁꯨ ꯗꯤꯖꯤꯇꯦꯜꯗ ꯂꯩꯔꯦ ꯑꯗꯨꯒ ꯁꯤꯗ ꯑꯣꯗꯣꯃꯤꯇꯔ ꯐꯨꯋꯦꯜ ꯒꯦꯖ ꯑꯗꯒꯤ ꯁꯤꯒꯤ ꯕꯇꯟꯁꯤꯗ ꯅꯝꯃꯀꯥꯟꯗ ꯇ꯭ꯔꯤꯞ ꯑꯗꯒꯤ ꯏꯀꯣ ꯑꯗꯩ ꯑꯦꯚꯔꯦꯖ ꯐꯨꯋꯦꯜ ꯀꯟꯖꯨꯝꯁꯟ ꯇꯥꯏꯝ ꯁꯨꯃꯥꯏꯅ ꯊꯣꯛꯀꯅꯤꯀꯣ ꯑꯗꯨꯅ ꯁꯤꯁꯤꯅ ꯑꯩꯈꯣꯏꯒꯤ ꯕ꯭ꯂꯨꯇꯨꯠ ꯀꯅꯦꯛꯇꯤꯕꯤꯇꯤꯁꯨ ꯌꯥꯕꯅꯤ ꯌꯥꯃꯥꯍꯥ ꯀꯅꯦꯛ ꯑꯗꯨꯝ ꯌꯥꯕꯅꯦꯕꯀꯣ ꯁꯤꯗꯩꯁꯤꯗ ꯑꯗꯨꯗꯨꯅ ꯑꯩꯈꯣꯏꯒꯤ ꯂꯩꯔꯤꯕ ꯗꯔꯀꯥꯔ ꯑꯣꯏꯕ ꯏꯟꯐꯣꯔꯃꯦꯁꯟ ꯈꯨꯗꯤꯡꯃꯛ ꯁꯤꯗ ꯑꯌꯥꯝꯕ ꯂꯣꯏꯅꯃꯛ ꯑꯗꯨꯝ ꯌꯥꯎꯔꯤꯀꯣ ꯑꯗꯨꯒ ꯁꯤꯒꯤ ꯁꯥꯏꯠꯁꯤꯗ ꯑꯩꯈꯣꯏ ꯀꯥꯔꯕꯣꯟ ꯐꯥꯏꯕꯔꯁ ꯐꯤꯅꯤꯁꯀꯤ ꯇ꯭ꯔꯤꯠꯃꯦꯟꯗꯨꯃ ꯁꯤꯗꯩꯁꯤꯗ ꯎꯕ ꯐꯪꯒꯅꯤ ꯑꯗꯨꯒ ꯃꯥꯒꯤ ꯂꯩꯔꯤꯕ ꯁ꯭ꯋꯤꯁ ꯁ꯭ꯋꯤꯁꯁꯤꯡꯁꯦ ꯐꯤꯠ ꯑꯦꯟ ꯐꯤꯅꯤꯁ ꯀ꯭ꯋꯥꯂꯤꯇꯤꯁꯤꯡꯁꯦ ꯑꯗꯨꯝ ꯁꯤꯗꯩꯁꯤꯗ ꯃꯜꯇꯤꯄꯜ ꯆꯠꯄꯅꯤ ꯁꯤꯗ ꯐꯥꯁ ꯁꯥꯏꯖ ꯑꯗꯨꯝ ꯇꯧꯕ ꯌꯥꯔꯦ ꯑꯗꯒꯤ ꯏꯟꯗꯤꯀꯦꯇꯔꯁꯤ ꯃꯁꯤꯗ ꯂꯩꯔꯦ ꯍꯣꯔꯟ ꯂꯩꯔꯦ ꯑꯗꯨꯒ ꯁꯤꯗꯩꯁꯤꯗ ꯑꯩꯈꯣꯏꯒꯤ SMG ꯁꯤꯖꯤꯟꯅꯕꯒꯤ ꯃꯇꯨꯡ ꯏꯟꯅ ꯑꯩꯈꯣꯏꯒꯤ ꯁ꯭ꯃꯥꯔꯠ ꯃꯣꯇꯣꯔ ꯖꯦꯅꯦꯔꯦꯇꯔꯗꯣ ꯑꯗꯨ ꯁꯤꯖꯤꯟꯅꯕ ꯃꯇꯨꯡꯗ ꯁꯤꯗ ꯏꯟꯖꯤꯟ ꯑꯥꯏꯗꯜ ꯁ꯭ꯇꯥꯔꯠ ꯁ꯭ꯇꯣꯞ ꯐꯪꯁꯟꯗꯨꯃ ꯁꯤꯗ ꯂꯩꯒꯅꯤꯀꯣ ꯑꯗꯨꯒ ꯁꯤꯗ ꯂꯥꯏꯠꯁꯦ ꯑꯣꯟ ꯑꯣꯐ ꯇꯧꯅꯕ ꯁꯤ ꯂꯥꯏꯠꯁꯦ ꯑꯣꯟ ꯇꯧꯔꯀꯥꯟꯗꯗꯤ ꯁꯤꯒꯤ DRLꯁꯤꯃ ꯃꯨꯠꯈꯤꯒꯅꯤꯀꯣ ꯑꯗꯨꯒ ꯁꯤꯒꯤ ꯁ꯭ꯇꯥꯔꯠ ꯕꯇꯟ ꯂꯩꯔꯦ ꯁꯨꯃꯥꯏꯅ ꯂꯩꯒꯅꯤ ꯑꯗꯨꯒ ꯃꯥꯒꯤ ꯏꯟꯖꯤꯟ ꯂꯣꯝꯗ ꯂꯥꯛꯆꯒꯦꯀꯣ ꯃꯥꯒꯤ ꯏꯟꯖꯤꯟꯁꯦ ꯑꯩꯈꯣꯏ 135cc ꯏꯟꯖꯤꯟꯅꯤ ꯑꯗꯨꯒ ꯃꯥꯒꯤ ꯁꯤꯡꯒꯜ ꯁꯤꯂꯤꯟꯗꯔ ꯑꯦꯌꯔ ꯀꯨꯜ 4-stroke ꯏꯟꯖꯤꯟꯅꯤ ꯑꯗꯨꯒ ꯃꯥꯒꯤ ꯃꯦꯛꯁꯤꯃꯝ ꯄꯋꯥꯔ ꯄ꯭ꯔꯣꯗ꯭ꯌꯨꯁ ꯇꯧꯕꯅ 8.2 PS ꯃꯌꯥ ꯁꯨꯃꯥꯏꯅ ꯄꯋꯥꯔ ꯄ꯭ꯔꯣꯗ꯭ꯌꯨꯁ ꯇꯧꯏꯀꯣ ꯑꯗꯨꯒ 10.3 ꯅ꯭ꯌꯨꯇꯟ ꯃꯤꯇꯔ ꯑꯣꯇꯣ ꯄ꯭ꯔꯣꯗ꯭ꯌꯨꯁ ꯇꯧꯏ ꯑꯗꯨꯒ ꯃꯥꯒꯤ ꯂꯩꯔꯤꯕ ꯄꯋꯥꯔꯁꯤꯁꯨ ꯑꯩꯈꯣꯏꯒꯤ SMG ꯑꯩꯈꯣꯏ ꯁ꯭ꯃꯥꯔꯠ ꯑꯣꯇꯣ ꯖꯦꯅꯦꯔꯦꯇꯔꯒꯤ ꯃꯇꯨꯡ ꯏꯟꯅ ꯁꯤꯗꯩꯁꯤꯗ ꯏꯟꯁꯇꯦꯟ ꯑꯩꯈꯣꯏꯒꯤ ꯄꯋꯥꯔ ꯑꯦꯁꯤꯁ ꯐꯪꯉꯦꯕ ꯀꯩꯒꯤꯅꯣ ꯍꯥꯏꯔꯀꯥꯟꯗ ꯆꯤꯡꯗ ꯀꯩꯗ ꯍꯤꯂꯤ ꯑꯦꯔꯤꯌꯥꯗ ꯀꯥꯕ ꯃꯇꯝꯗ ꯑꯩꯈꯣꯏꯒꯤ ꯗꯔꯀꯥꯔ ꯑꯣꯏꯕ ꯄꯋꯥꯔꯗꯣ ꯑꯗꯨ ꯗꯔꯀꯥꯔ ꯑꯣꯏꯕ ꯃꯇꯝꯗ ꯑꯗꯨꯝ ꯃꯥꯅ ꯑꯗꯨꯝ ꯉꯁꯥꯏꯒꯤ ꯁ꯭ꯃꯥꯔꯠ ꯃꯣꯇꯣꯔ ꯖꯦꯅꯦꯔꯦꯇꯔꯗꯨꯅ ꯑꯗꯨꯝ ꯑꯦꯁꯤꯁ ꯇꯧꯋꯦꯕꯀꯣ ꯑꯗꯨꯗꯨꯅ ꯁꯤ ꯀꯤꯛꯁꯨ ꯂꯧꯊꯣꯛꯈꯤꯕꯅꯦ ꯃꯥꯁꯦ ꯑꯗꯨꯒ ꯃꯥꯏꯂꯦꯖ ꯂꯣꯝꯗ ꯑꯃꯨꯛ ꯂꯥꯛꯆꯒꯦ ꯃꯥꯒꯤ ꯃꯥꯏꯂꯦꯖ ꯂꯣꯝꯗ ꯂꯥꯛꯄ ꯃꯇꯝꯗ 68.5 ꯀꯤ ꯃꯌꯥꯗ ꯑꯗꯨꯝ ꯁꯨꯃꯥꯏꯅ KMPLꯁꯦ ꯑꯗꯨꯝ ꯄꯤꯌꯦꯀꯣ ꯄꯔ ꯂꯤꯇꯔ ꯍꯥꯏꯇꯥꯔꯦ ꯑꯗꯨꯗꯨꯅ ꯁꯤꯁꯦ ꯃꯥꯏꯂꯦꯖꯀꯤ ꯃꯇꯥꯡꯗ ꯂꯥꯛꯀꯥꯟꯗꯗꯤ ꯂꯩꯔꯤꯕ ꯁꯦꯒꯃꯦꯟꯁꯤꯗꯒꯤ ꯑꯣꯏꯅꯗꯤ ꯃꯥꯅ ꯑꯗꯨꯝ ꯇꯣꯞꯅꯤ ꯍꯥꯏꯕ ꯌꯥꯏꯀꯣ ꯀꯝꯄꯅꯤꯅ ꯀ꯭ꯂꯦꯝ ꯇꯧꯔꯤꯁꯦ ꯑꯗꯨꯒ ꯔꯤꯌꯦꯜ ꯂꯥꯏꯐꯇꯁꯨ ꯑꯗꯨꯝ ꯏꯁꯥꯒꯤ ꯊꯧꯕꯒꯤ ꯗ꯭राꯏꯚꯤꯡ ꯀꯟꯗꯤꯁꯟꯒꯤ ꯃꯈꯥ ꯄꯣꯜꯂꯦꯀꯣ ꯃꯥꯏꯂꯦꯖꯁꯤꯃꯗꯤ ꯑꯗꯨꯕꯨ 60 ꯃꯌꯥꯗꯤ ꯑꯗꯨꯝ ꯐꯪꯅꯤꯅ ꯑꯩ ꯑꯗꯨꯝ ꯈꯟꯖꯩ ꯑꯗꯨꯛꯀꯤ ꯃꯇꯤꯛ ꯃꯥꯒꯤ ꯁ꯭ꯄꯥꯏꯠ ꯍꯥꯏꯕ꯭ꯔꯤꯠ ꯑꯩꯈꯣꯏꯒꯤ ꯕ꯭ꯂꯨ ꯀꯣꯔ ꯇꯦꯛꯅꯣꯂꯣꯖꯤ ꯊꯥꯏꯅꯒꯤ ꯁꯤꯖꯤꯟꯅꯔꯛꯄ
ꯑꯗꯨꯒꯤ ꯇꯦꯛꯅꯣꯂꯣꯖꯤꯗꯤꯀꯣ ꯕ꯭ꯂꯨ ꯀꯣꯔ ꯁ꯭ꯃꯥꯔꯠ ꯍꯥꯏꯕ꯭ꯔꯤꯠ ꯍꯥꯏꯔꯤꯕ ꯇꯦꯛꯅꯣꯂꯣꯖꯤ ꯁꯤꯖꯤꯟꯅꯔꯒ ꯑꯗꯨꯝ 60 ꯃꯌꯥꯗ ꯑꯗꯨꯝ ꯐꯪꯅꯤꯅ ꯈꯜꯂꯦꯀꯣ ꯁꯤꯗ ꯃꯈꯥꯔꯣꯝꯗ ꯄ꯭ꯔꯦꯛꯇꯤꯀꯦꯜꯗ ꯂꯥꯛꯄ ꯃꯇꯝꯗ ꯁꯤꯗꯩꯁꯤꯗ ꯑꯩꯈꯣꯏꯒꯤ ꯍꯨꯛ ꯂꯩꯔꯦ ꯃꯈꯥꯗꯗꯤ ꯍꯨꯛ ꯁꯤꯗꯩꯁꯤꯗ ꯄꯤꯗ꯭ꯔꯦ ꯑꯩ ꯃꯥꯒꯤ ꯁꯤꯠꯁꯦ ꯑꯩ ꯍꯥꯡꯗꯣꯛꯆꯔꯒꯦꯀꯣ ꯁꯤꯠꯁꯦ ꯁꯤꯁꯤꯅ ꯑꯩꯈꯣꯏꯒꯤ ꯂꯩꯔꯤꯁꯦ ꯃꯥꯒꯤ ꯑꯟꯗꯔ ꯁ꯭ꯇꯣꯔꯦꯖꯁꯦ 21 ꯂꯤꯇꯔꯁꯀꯤ ꯀꯦꯄꯥꯁꯤꯇꯤ ꯑꯃ ꯂꯥꯛꯀꯅꯤꯀꯣ ꯑꯟꯗꯔ ꯁꯤꯠ ꯁ꯭ꯇꯣꯔꯦꯖꯁꯦ ꯑꯗꯨ ꯁꯤꯗꯩꯗ ꯐꯨꯋꯦꯜ ꯐꯥꯔꯁ ꯑꯦꯗ ꯀꯤꯠ ꯂꯩꯔꯦ ꯑꯗꯨꯒ ꯂꯩꯔꯤꯕ ꯁꯤꯗꯩꯁꯤꯗ ꯑꯩꯈꯣꯏꯒꯤ ꯐꯨꯋꯦꯜ ꯑꯩꯈꯣꯏ E20 ꯐꯨꯋꯦꯜꯁꯨ ꯁꯞꯄꯣꯔꯠ ꯇꯧꯔꯕꯀꯣ ꯏꯊꯥꯅꯣꯜ ꯑꯩꯈꯣꯏ BS6 ꯐꯦꯁ 2 ꯀꯝꯕꯥꯏꯟ ꯇꯧꯔꯕ ꯏꯟꯖꯤꯟ ꯑꯣꯏꯗꯣꯏꯅꯤ ꯑꯗꯨꯗꯒꯤ OBD2 ꯄꯤꯀꯣ ꯑꯗꯣ ꯁꯤꯁꯦ ꯑꯌꯥꯝꯕꯅꯗꯤ ꯃꯥꯒꯤ ꯂꯩꯔꯤꯕ ꯁꯦꯒꯃꯦꯟꯁꯤꯗꯗꯤ ꯑꯌꯥꯝꯕ ꯑꯩꯈꯣꯏꯒꯤ ꯑꯦꯛꯁꯇꯔꯅꯦꯜ ꯐꯨꯋꯦꯜ ꯁ꯭ꯋꯥꯏꯗ ꯑꯗꯨꯝ ꯍꯥꯞꯄ ꯎꯅꯔꯦ ꯑꯗꯨ ꯃꯥꯒꯤ ꯑꯣꯏꯅꯗꯤ ꯂꯩꯔꯤꯕ ꯃꯃꯥꯡꯗꯁꯨ ꯑꯩꯅ ꯊꯥꯒꯠꯆꯈꯤꯕ ꯑꯩꯈꯣꯏꯒꯤ ꯔꯦꯠ ꯖꯦꯔꯥꯔꯗꯁꯨ ꯃꯅꯨꯡꯗ ꯑꯗꯨꯝ ꯌꯥꯎꯔꯤꯀꯣ ꯃꯄꯥꯟꯗ ꯌꯥꯎꯗꯦ ꯃꯥꯒꯤꯁꯨ ꯑꯗꯨꯝ ꯃꯅꯨꯡꯗ ꯑꯗꯨꯝ ꯌꯥꯎꯔꯤꯀꯣ ꯃꯇꯝ ꯑꯃꯗꯤ ꯁꯣꯏꯗꯅ ꯄꯨꯊꯣꯔꯛꯀꯅꯤ ꯈꯜꯂꯦ ꯑꯗꯣ ꯍꯧꯖꯤꯛꯐꯥꯎꯒꯤ ꯑꯣꯏꯅꯗꯤ ꯍꯧꯖꯤꯛꯐꯥꯎꯒꯤ ꯃꯅꯨꯡꯗ ꯑꯗꯨꯝ ꯌꯥꯎꯔꯤ ꯁꯨꯃꯥꯏꯅ ꯂꯩꯒꯅꯤ ꯑꯗꯨꯒ ꯒꯥꯔꯤꯁꯤꯒꯤ ꯀꯔꯕ ꯋꯦꯠꯁꯦ ꯃꯥꯗꯤ ꯌꯥꯝ ꯀꯥ ꯍꯦꯟꯅ ꯀꯩꯁꯨ ꯁꯤꯗꯤ ꯂꯨꯝꯕ ꯑꯗꯨꯝ ꯑꯣꯏꯗꯦꯅ ꯈꯜꯂꯦꯀꯣ ꯌꯥꯝ ꯂꯥꯏꯠ ꯑꯣꯏꯌꯦꯅ ꯈꯜꯂꯦ ꯃꯥꯒꯤ ꯀꯔꯕ ꯋꯦꯠꯁꯦ 99 kg ꯁꯨꯃꯥꯏꯅ ꯂꯥꯛꯀꯅꯤꯀꯣ ꯃꯥꯁꯦ ꯑꯗꯨꯅ ꯑꯍꯟ ꯅꯍꯥ ꯑꯣꯏꯔꯁꯨ ꯑꯦꯅꯤ ꯀꯅꯥꯒꯨꯝꯕ ꯑꯃꯅ ꯄꯥꯏꯕꯗ ꯕꯦꯂꯦꯟꯁ ꯄꯨꯕ ꯉꯝꯒꯗꯕ ꯑꯗꯨꯒꯨꯝꯕꯒꯤ ꯋꯦꯠꯅꯤꯀꯣ ꯃꯥꯒꯤ ꯋꯦꯠꯁꯦ ꯑꯗꯨꯗꯨꯅ ꯀꯩꯁꯨ ꯊꯣꯏꯗꯣꯛꯄ ꯀꯤꯅꯤꯡꯉꯥꯏ ꯂꯩꯇꯦ ꯑꯗꯨ ꯁꯨꯃꯥꯏꯅ ꯂꯩꯒꯅꯤ ꯑꯗꯨꯒ ꯂꯩꯔꯤꯕ ꯃꯥꯒꯤ ꯕ꯭ꯔꯦꯛ ꯂꯤꯚꯔ ꯀꯩꯀꯥꯁꯦ ꯁꯤꯒꯤ ꯗꯤꯖꯥꯏꯟꯁꯤꯗ ꯎꯕ ꯐꯪꯒꯅꯤꯀꯣ ꯁꯣꯝ ꯁꯥꯏꯗꯇ ꯂꯥꯛꯄ ꯃꯇꯝꯗꯁꯨ ꯁꯨꯃꯥꯏꯅ ꯂꯩꯒꯅꯤ ꯑꯗꯨꯅ ꯃꯌꯥꯝ ꯒꯥꯔꯤꯁꯦ ꯒꯤ ꯃꯇꯥꯡꯗ ꯈꯪꯅꯤꯡꯕ ꯍꯪꯅꯤꯡꯕ ꯂꯩꯔꯒꯁꯨ ꯑꯗꯨꯝ ꯀꯃꯦꯟ ꯁꯦꯛꯁꯟꯗ ꯍꯥꯏꯕꯤꯔꯛꯑꯣꯀꯣ ꯑꯗꯨꯒ ꯑꯀꯨꯞꯄꯒꯤꯗꯃꯛ ꯑꯗꯨꯅ ꯄꯤꯖꯔꯤꯕ ꯅꯝꯕꯔꯗꯨ ꯑꯗꯨꯝ ꯀꯟꯇꯦꯛ ꯇꯧꯁꯟꯕꯤꯔꯣ ꯑꯗꯨꯒ ꯂꯣꯟꯒꯤ ꯑꯣꯞꯁꯟꯁꯨ ꯑꯗꯨꯝ ꯑꯦꯕꯥꯏꯂꯦꯕꯜ ꯑꯣꯏꯒꯅꯤꯀꯣ ꯂꯣꯟꯁꯦ ꯃꯇꯝ ꯃꯇꯝꯒꯤꯗꯤ ꯑꯗꯨꯝ ꯆꯦꯟꯖꯦꯁ ꯂꯩꯒꯅꯤ ꯗꯥꯎꯟ ꯄꯦꯃꯦꯟ ꯀꯌꯥ ꯊꯤꯒꯅꯤ ꯈꯣꯠꯀꯅꯤ ꯍꯥꯏꯕ ꯑꯗꯨꯕꯨ ꯄꯤꯖꯔꯤꯕ ꯅꯝꯕꯔꯗꯨ ꯑꯗꯨꯝ ꯇꯧꯔꯒ ꯇꯥꯟꯅꯕꯤꯕ ꯌꯥꯒꯅꯤꯀꯣ ꯑꯗꯨꯒ ꯑꯩ ꯑꯣꯟ ꯔꯣꯗ ꯄ꯭ꯔꯥꯏꯁꯇꯣ ꯑꯩ ꯃꯌꯥꯝꯗ ꯈꯪꯍꯟꯖꯔꯛꯀꯦ ꯃꯥꯒꯤ ꯑꯣꯟ ꯔꯣꯗ ꯄ꯭ꯔꯥꯏꯁꯁꯦ ꯑꯩ ꯁ꯭ꯀ꯭ꯔꯤꯟꯗ ꯑꯗꯨꯝ ꯊꯣꯛꯍꯟꯖꯔꯛꯀꯦꯀꯣ ꯑꯗꯨꯒ ꯎꯕꯤꯔꯤꯕ ꯄ꯭ꯔꯥꯏꯁꯇꯨꯅ ꯑꯗꯨꯝ ꯐꯤꯛꯁ ꯑꯣꯏꯅꯤ ꯍꯥꯏꯕ ꯂꯩꯇꯦꯀꯣ ꯑꯗꯨ ꯃꯇꯝ ꯃꯇꯝꯒꯤ ꯆꯦꯟꯖꯦꯁ ꯑꯗꯨꯝ ꯂꯥꯛꯀꯅꯤꯀꯣ ꯑꯦꯅꯤ ꯌꯥꯃꯥꯍꯥꯒꯤ ꯒꯥꯔꯤ ꯂꯩꯕꯤꯅꯤꯡꯕ ꯏꯆꯤꯜ ꯏꯅꯥꯎꯁꯤꯡ ꯂꯩꯔꯒꯗꯤ ꯁꯤꯗꯩꯁꯤꯗ ꯑꯩꯈꯣꯏꯒꯤ ꯔꯦꯠ ꯖꯦꯔꯥ ꯂꯩꯔꯦ ꯑꯗꯒꯤ ꯁꯣꯝ ꯁꯥꯏꯗꯇꯁꯨ FZS ꯂꯩꯔꯤꯀꯣ ꯑꯗꯒꯤ MT-15 ꯌꯥꯃꯥꯍꯥ R15M ꯑꯗꯨꯒꯤ ꯚꯔꯖꯟ ꯑꯃ ꯁꯤꯗ ꯂꯩꯔꯤ ꯑꯗꯒꯤ ꯑꯥꯗꯁꯨ ꯑꯦꯔꯣꯛꯁ ꯑꯗꯒꯤ FZS ꯑꯩꯈꯣꯏꯒꯤ ꯍꯥꯏꯕ꯭ꯔꯤꯠ ꯀꯩꯀꯥ ꯁꯤꯗ ꯃꯌꯥꯝ ꯂꯣꯏ ꯂꯩꯔꯤꯀꯣ ꯑꯗꯨꯅ ꯄꯥꯝꯕꯤꯕ ꯂꯩꯔꯒꯗꯤ ꯑꯗꯨꯝ ꯀꯟꯇꯦꯛ ꯇꯧꯁꯤꯟꯕꯤꯔꯛꯄ ꯌꯥꯒꯅꯤꯀꯣ ꯃꯌꯥꯝ ꯑꯗꯨꯅ ꯒꯥꯔꯤꯁꯦ ꯀꯅꯥꯒꯤꯗꯃꯛꯇꯅꯣ ꯍꯥꯏꯕꯗꯨꯅꯤꯀꯣ ꯒꯥꯔꯤꯁꯦ ꯀꯅꯥꯒꯤꯗꯃꯛꯇ ꯍꯥꯏ ꯇꯥꯔꯒꯗꯤ ꯑꯩꯈꯣꯏꯒꯤ ꯃꯔꯨꯑꯣꯏꯅ ꯁꯤꯇꯤꯗ ꯀꯩꯗ ꯌꯥꯝ ꯀꯝꯐꯣꯔꯠ ꯑꯣꯏꯅ ꯊꯧꯕꯤꯅꯤꯡꯕ ꯏꯆꯤꯜ ꯏꯅꯥꯎꯁꯤꯡ ꯑꯗꯨꯒ ꯃꯥꯏꯂꯦꯖꯁꯦ ꯌꯥꯝ ꯀꯟꯁꯔꯟ ꯑꯣꯏꯕ ꯃꯥꯏꯂꯦꯖ ꯌꯥꯝ ꯄꯥꯝꯕꯤꯕ ꯇꯥꯔꯒꯗꯤ ꯑꯗꯨꯝ ꯁꯤꯁꯦ ꯌꯥꯝꯅ ꯑꯩꯈꯣꯏ ꯀ꯭ꯂꯥꯁꯤꯛ ꯂꯨꯛꯁꯨ ꯑꯣꯏꯕ ꯅꯨꯄꯤꯅ ꯊꯧꯔꯒꯁꯨ ꯑꯗꯨꯛꯀꯤ ꯃꯇꯤꯛ ꯌꯥꯝꯅ ꯐꯖꯒꯗꯕ ꯑꯗꯨꯒꯨꯝꯕ ꯒꯥꯔꯤꯅꯤꯀꯣ ꯑꯗꯨꯅ ꯃꯥꯏꯂꯦꯖꯀꯤ ꯌꯦꯡꯕꯤꯔꯒꯁꯨ ꯑꯗꯨꯝ ꯁꯤ ꯂꯧꯕ ꯌꯥꯔꯦꯅ ꯑꯗꯨꯝ ꯈꯜꯂꯦꯀꯣ ꯀꯟꯁꯤꯗꯔ ꯇꯧꯕ ꯌꯥꯏꯌꯦꯅ ꯈꯜꯂꯦ ꯑꯩꯈꯣꯏ ꯌꯥꯃꯥꯍꯥꯒꯤ ꯍꯥꯏ ꯇꯥꯔꯒꯗꯤ ꯃꯥꯒꯤ ꯏꯟꯖꯤꯟꯁꯤꯁꯨ ꯌꯥꯝꯅ ꯔꯤꯂꯥꯏꯕꯜ ꯑꯣꯏꯕ ꯏꯟꯖꯤꯟꯅꯤ ꯑꯗꯨꯝ ꯃꯌꯥꯝꯁꯨ ꯑꯗꯨꯝ ꯈꯪꯕꯤꯔꯕꯅꯤꯀꯣ ꯑꯗꯨꯅ ꯑꯀꯨꯞꯄ ꯈꯪꯕꯤꯅꯕꯒꯤꯗꯃꯛ ꯅꯝꯕꯔꯗꯨ ꯑꯗꯨꯝ ꯀꯟꯇꯦꯛ ꯇꯧꯁꯟꯕꯤꯔꯣꯀꯣ ꯉꯁꯤꯒꯤꯗꯤ ꯚꯤꯗꯤꯑꯣꯗꯤ ꯁ꯭ꯋꯥꯏꯗ ꯂꯣꯏꯁꯤꯟꯖꯔꯒꯦ ꯃꯊꯪꯒꯤ ꯚꯤꯗꯤꯑꯣꯗ ꯊꯦꯡꯅꯔꯁꯤ ꯇꯦꯛ ꯀꯦꯌꯔ ꯒꯥꯏꯁ